ꯉꯁꯤꯗꯤ ꯕ꯭ꯔꯣꯀꯣꯂꯤ ꯀꯥꯡꯒꯧ ꯉꯧꯒꯦ, ꯀꯥꯡꯒꯧ ꯇꯧꯖꯒꯦꯅ ꯇꯧꯋꯦ, ꯕ꯭ꯔꯣꯀꯣꯂꯤ ꯁꯥꯛ ꯍꯥꯏꯇꯥꯔꯦꯀꯣ꯫ ꯑꯗꯨꯒꯤ ꯑꯩꯅ ꯕ꯭ꯔꯣꯀꯣꯂꯤ ꯁꯣꯏꯔꯒ ꯂꯩꯖꯔꯦ, ꯍꯋꯥꯏ ꯊ꯭ꯔꯥꯛ ꯈꯔ ꯑꯃꯒ ꯍꯥꯞꯆꯔꯒꯦ, ꯑꯗꯨꯒ ꯑꯂꯨ ꯑꯃꯒ ꯌꯥꯎꯔꯦ, ꯑꯂꯨ ꯑꯃꯒ ꯍꯥꯞꯄꯦ꯫ ꯑꯗꯣ ꯍꯧꯖꯤꯛ ꯍꯧꯔꯒꯦ꯫ ꯑꯩ ꯊꯥꯎꯁꯦ ꯆꯥꯃꯁ 2 ꯂꯧꯕꯅꯦ, ꯊꯥꯎꯁꯦ ꯁꯥꯔꯦ꯫ ꯑꯗꯨꯒ ꯑꯩ ꯍꯧꯖꯤꯛ ꯏꯍꯥꯟ ꯍꯥꯟꯕꯗ ꯑꯩ ꯖꯤꯔꯥ ꯍꯥꯞꯆꯤꯟꯖꯔꯒꯦ꯫ ꯖꯤꯔꯥ ꯍꯥꯞꯄ ꯃꯇꯨꯡꯗ ꯑꯩ ꯇꯤꯜꯍꯧꯅꯦ, ꯇꯤꯜꯍꯧ ꯑꯃ ꯁꯣꯏꯖꯔꯦ꯫ ꯑꯗꯨꯒ ꯆꯅꯝ ꯈꯔ ꯑꯃꯒ ꯂꯩꯖꯔꯦ, ꯆꯅꯝꯁꯤꯁꯨ ꯍꯥꯞꯄꯒꯦ꯫ ꯑꯩ ꯖꯤꯔꯥ ꯆꯥꯃꯁ ꯇꯪꯈꯥꯏ ꯐꯥꯗꯕ ꯑꯃ ꯍꯥꯞꯆꯔꯒꯦ꯫ ꯑꯗꯣ ꯑꯩꯈꯣꯏ ꯃꯆꯜꯗꯣ ꯑꯗꯨ ꯇꯪꯈꯥꯏ ꯑꯃꯒ ꯍꯥꯞꯆꯔꯦ, ꯆꯥꯃꯁ ꯇꯪꯈꯥꯏ ꯑꯃꯒ꯫ ꯇꯤꯜꯍꯧꯁꯦ ꯈꯤꯇꯪ ꯃꯨꯟꯖꯜꯂꯛꯄꯒꯤꯗꯣ, ꯌꯥꯝꯗꯤ ꯅꯠꯇꯕꯀꯣ, ꯀꯩꯒꯤꯅꯣꯗꯤ ꯉꯧꯈꯤꯗꯣꯏꯅꯤꯅ ꯑꯇꯩꯁꯤꯁꯨ꯫ ꯑꯗꯨꯏꯗꯨꯗ ꯑꯩ ꯀꯩꯅꯣꯁꯦ, ꯑꯇꯩꯁꯤꯡꯁꯦ ꯍꯥꯞꯆꯤꯟꯖꯔꯒꯦ꯫ ꯑꯗ ꯑꯩ ꯃꯆꯨ ꯆꯥꯃꯁ ꯇꯪꯈꯥꯏ ꯐꯥꯗꯕ ꯑꯃ ꯍꯥꯞꯆꯔꯒꯦ꯫ ꯑꯗꯨꯒ ꯊꯥꯎꯁꯤꯗ ꯌꯥꯝꯅ ꯅꯠꯇ꯭ꯔꯗꯤ ꯑꯃꯨꯛ ꯀꯥꯈꯤꯅꯤꯀꯣ ꯃꯆꯨꯁꯦ, ꯑꯗꯨꯅ ꯌꯥꯝꯅ ꯈꯤꯇꯪ ꯉꯥꯏꯍꯥꯛꯇꯪ ꯉꯧꯍꯧꯒꯦ, ꯃꯥꯏ ꯃꯅꯝꯗꯣ ꯅꯝꯗꯅꯕ ꯌꯥꯏꯉꯪꯒꯤ꯫ ꯑꯗꯨꯒ ꯁꯤ ꯍꯥꯞꯆꯔꯀꯥꯟꯗ ꯑꯩ ꯍꯧꯖꯤꯛ ꯑꯂꯨꯒ ꯑꯗꯒꯤ ꯀꯩꯅꯣꯒ ꯍꯋꯥꯏ ꯊ꯭ꯔꯥꯛꯀꯗꯣ ꯁꯤ ꯍꯥꯟꯅ ꯉꯥꯏꯍꯥꯛꯇꯪ ꯉꯧꯒꯦ, ꯑꯗꯨꯒ ꯑꯩ ꯕ꯭ꯔꯣꯀꯣꯂꯤꯁꯦ ꯑꯃꯨꯛ ꯍꯥꯞꯄꯒꯦ꯫ ꯑꯩꯅ ꯍꯋꯥꯏ ꯊ꯭ꯔꯥꯛꯁꯦ ꯑꯩ ꯐ꯭ꯔꯦꯁꯇꯤ ꯑꯣꯏꯕ, ꯑꯗꯣ ꯑꯩꯅ ꯐ꯭ꯔꯤꯖꯔꯗ ꯈꯣꯛꯇꯣꯛꯑ ꯊꯝꯕꯗꯣ ꯑꯣꯏꯅ ꯍꯥꯞꯄꯦꯀꯣ, ꯑꯗꯨ ꯑꯣꯏꯅ ꯍꯥꯞꯆꯔꯦ꯫ ꯃꯣꯔꯣꯛ ꯑꯇꯦꯛꯄꯁꯤꯁꯨ ꯍꯥꯞꯆꯤꯟꯖꯍꯧꯔꯒꯦ ꯍꯣꯔꯦꯟ ꯀꯩꯅꯣꯗ, ꯃꯅꯨꯡꯗ ꯆꯪꯅꯕꯀꯣ, ꯃꯥꯏ ꯃꯣꯔꯣꯛ ꯑꯇꯦꯛꯄꯒꯤ ꯇꯦꯁ꯫ ꯑꯗꯨꯒ ꯑꯩ ꯊꯨꯝꯁꯦ ꯆꯥꯡ ꯌꯦꯡꯉꯒ ꯍꯥꯞꯄꯅꯤ, ꯆꯥꯃꯁ 1ꯗꯤ ꯐꯥꯗꯕ ꯑꯃ ꯍꯥꯞꯆꯔꯒꯦ꯫ ꯉꯥꯏꯍꯥꯛꯇꯪ ꯁꯤꯁꯦ ꯑꯂꯨꯒ ꯑꯗꯒꯤ ꯍꯋꯥꯏ ꯊ꯭ꯔꯥꯛꯀꯁꯦ ꯉꯥꯏꯍꯥꯛ ꯉꯧꯖꯔꯒꯦ꯫ ꯑꯩ ꯉꯥꯏꯍꯥꯛꯇꯪ ꯁꯤꯁꯦ ꯀꯨꯞꯄꯒ ꯊꯝꯒꯦꯀꯣ, ꯃꯤꯅꯤꯠ 2-3ꯃꯨꯛꯇꯪ꯫ ꯃꯥꯏ ꯀꯩꯅꯣꯁꯦ ꯊꯨꯅ ꯃꯨꯟꯅꯕꯒꯤ꯫ ꯌꯦꯡꯖꯔꯒꯦ ꯑꯃꯨꯛ ꯃꯁꯤ ꯌꯥꯔꯕꯅ꯫ ꯍꯧꯖꯤꯛ ꯉꯥꯏꯍꯥꯛ ꯑꯂꯨꯒ ꯀꯩꯅꯣꯒꯁꯦ ꯁꯤꯅ ꯀꯩꯅꯣ ꯇꯧꯕ ꯍꯦꯜꯂꯤꯗꯅꯀꯣ, ꯃꯨꯟꯕꯁꯦ ꯈꯔ ꯋꯥꯠꯂꯦꯕꯀꯣ꯫ ꯑꯗꯨꯅ ꯃꯣꯏ ꯍꯥꯟꯅ ꯑꯩ ꯁꯤ ꯑꯅꯤꯁꯦ ꯍꯥꯟꯅ ꯍꯥꯞꯆꯕꯅꯦ꯫ ꯑꯗꯨꯒ ꯍꯧꯖꯤꯛ ꯑꯩ ꯕ꯭ꯔꯣꯀꯣꯂꯤ ꯍꯥꯞꯆꯔꯒꯦ꯫ ꯑꯗꯨꯒ ꯑꯩ ꯉꯥꯏꯍꯥꯛꯇꯪ ꯁꯤ ꯂꯣꯏꯅꯃꯛꯁꯦ ꯀꯨꯞꯁꯟꯖꯔꯒ ꯊꯝꯖꯔꯒꯦ, ꯃꯩꯁꯦ ꯂꯩꯊꯔꯒ꯫ ꯍꯧꯖꯤꯛ ꯍꯥꯡꯇꯣꯛꯑꯒ ꯌꯦꯡꯖꯔꯒꯦ꯫ ꯃꯨꯜꯂꯦ, ꯃꯨꯟꯕ ꯃꯥꯜꯂꯦ꯫ ꯑꯂꯨꯁꯦ ꯍꯥꯏꯐꯦꯠ ꯆꯦꯛ ꯇꯧꯖꯔꯒꯦ, ꯃꯨꯜꯂꯕꯅ꯫ ꯑꯂꯨꯁꯦ ꯐꯖꯅ ꯃꯨꯜꯂꯦ, ꯌꯥꯔꯅꯤ꯫ ꯑꯗꯣ ꯕ꯭ꯔꯣꯀꯣꯂꯤꯗꯤ ꯌꯥꯝ ꯀꯨꯏ ꯆꯪꯗꯕꯅꯦ ꯃꯥꯗꯤꯀꯣ, ꯑꯗꯨꯅ ꯌꯥꯔꯦ꯫ ꯍꯧꯖꯤꯛ ꯑꯩ ꯂꯣꯏꯁꯤꯟꯅꯕ ꯇꯧꯖꯔꯒꯦ ꯁꯤꯁꯤꯗ꯫ ꯀꯂꯔ ꯐꯖꯅꯕ ꯀꯥꯁꯃꯤꯔꯤ ꯆꯤꯂꯤ ꯄꯥꯎꯗꯔꯗꯣ ꯑꯗꯨꯏꯗꯣ ꯈꯤꯇꯪ ꯍꯥꯞꯄꯦ, ꯆꯥꯃꯁ ꯇꯪꯈꯥꯏ ꯑꯃ꯫ ꯑꯦꯚꯔꯦꯁꯀꯤ ꯀꯤꯆꯟ ꯀꯤꯡ ꯈꯤꯇꯪ ꯆꯥꯏꯖꯒꯦ, ꯇꯦꯁ ꯍꯦꯟꯅ ꯀꯩꯅꯣ ꯇꯧꯅꯕꯀꯣ꯫ ꯀꯤꯆꯟ ꯀꯤꯡ ꯌꯥꯝ ꯅꯠꯇꯕꯤꯗ ꯈꯤꯇꯪ ꯆꯥꯏꯖꯔꯦ꯫ ꯑꯣꯜꯂꯒ ꯃꯨꯊꯠꯆꯔꯒꯦ꯫ ꯕ꯭ꯔꯣꯀꯣꯂꯤ ꯀꯥꯡꯒꯧꯁꯦ ꯁꯤꯗ ꯂꯩꯖꯔꯦ꯫ ꯁꯥꯛ ꯍꯥꯏꯒꯗ꯭ꯔꯥ, ꯆꯥꯅꯕ ꯇꯧꯖꯔꯒꯦ꯫ ꯑꯩꯒꯤ ꯆꯦꯅꯦꯜꯁꯤꯕꯨ ꯌꯦꯡꯕꯤꯔꯤꯕ ꯈꯨꯗꯤꯡꯃꯛꯇ ꯑꯩꯅ ꯃꯌꯥꯝꯕꯨ ꯊꯥꯒꯠꯆꯕ ꯐꯣꯡꯗꯣꯛꯆꯔꯤ꯫ ꯑꯗꯨꯒ ꯆꯦꯅꯦꯜ ꯁꯕꯁꯀ꯭ꯔꯥꯏꯕ ꯇꯧꯕꯤꯔꯤꯕ ꯈꯨꯗꯤꯡꯃꯛꯇꯁꯨ ꯑꯩꯅ ꯃꯌꯥꯝꯕꯨ ꯊꯥꯒꯠꯆꯔꯤ꯫ ꯑꯩꯒꯤ ꯆꯦꯅꯦꯜ ꯑꯁꯤꯕꯨ ꯁꯕꯁꯀ꯭ꯔꯥꯏꯕ ꯇꯧꯗ꯭ꯔꯤꯕꯁꯤꯡꯅ ꯑꯩꯒꯤ ꯆꯦꯅꯦꯜꯁꯤꯕꯨ ꯁꯕꯁꯀ꯭ꯔꯥꯏꯕ ꯇꯧꯕꯤꯌꯨ꯫ ꯃꯌꯥꯝꯅ ꯂꯥꯏꯛ ꯑꯦꯟ ꯀꯃꯦꯟꯠꯁ ꯄꯤꯕꯤꯌꯨ, ꯑꯗꯨꯒ ꯀꯃꯦꯟꯠꯁꯇ ꯀꯔꯝ ꯀꯔꯝꯕ ꯑꯅꯧ ꯑꯅꯧꯕ ꯊꯣꯡꯕ ꯌꯥꯒꯦ ꯍꯥꯏꯕꯗꯨꯁꯨ ꯍꯥꯞꯄꯤꯔꯛꯎ꯫